ꯑꯁꯂꯥꯃꯨ ꯑꯂꯥꯏꯀꯨꯝ꯫ ꯀꯅꯥꯅꯣ ꯑꯃꯁꯨ ꯍꯧꯖꯤꯛ ꯀꯣꯃꯦꯟ ꯑꯃ ꯇꯧꯔꯛꯂꯝꯃꯤ, ꯑꯩ ꯎꯔꯝꯃꯤ꯫ ꯃꯔꯝ ꯆꯥꯗꯕ ꯄꯥꯎ ꯄꯥꯒꯅꯨ, MD Abdul Kasim. ꯀꯔꯤ ꯃꯔꯝꯗꯅꯣ ꯃꯔꯝ ꯆꯥꯗ꯭ꯔꯤꯁꯦ ꯑꯩꯁꯨ ꯈꯪꯗ꯭ꯔꯦꯀꯣ, ꯀꯥꯁꯤꯝ ꯚꯥꯏ꯫ ꯃꯔꯝ ꯆꯥꯗꯕ ꯑꯃꯐꯥꯎ ꯌꯥꯎꯗ꯭ꯔꯕꯅꯤ ꯀꯥꯁꯤꯝ ꯚꯥꯏ, ꯂꯣꯏꯅ ꯑꯆꯨꯝꯕꯗꯨꯇ ꯉꯥꯡꯉꯝꯅꯤ꯫ ꯂꯣꯏꯅ ꯑꯆꯨꯝꯕꯗꯨꯅ ꯉꯥꯡꯉꯝꯅꯤ꯫ ꯀꯔꯤ ꯍꯥꯏꯗꯤ ꯑꯩꯈꯣꯏꯗꯤ ꯏꯟꯗꯤꯌꯥꯒꯤ ꯅ꯭ꯌꯨꯁ ꯅꯠꯇꯦꯀꯣ, ꯑꯩꯈꯣꯏꯅ ꯄꯥꯔꯤꯁꯦ ꯃꯄꯥꯟꯒꯤ ꯅ꯭ꯌꯨꯁ ꯉꯥꯛꯇꯅꯤ, ꯃꯥꯗ꯭ꯔꯩꯗꯤ ꯃꯄꯥꯟꯒꯤ ꯄꯥꯎ ꯉꯥꯛꯇꯅꯤ꯫ ꯈꯪꯗꯕ ꯌꯥꯎꯕꯗꯨꯅꯕꯨ ꯒꯨꯒꯜ ꯇ꯭ꯔꯥꯟꯁꯂꯦꯠ ꯂꯩꯕꯅꯤꯅ ꯑꯗꯨꯗ ꯍꯟꯗꯣꯛꯆꯔꯦ, ꯑꯗꯨꯒ ꯈꯪꯕ ꯌꯥꯎꯕꯗꯨꯅꯕꯨ ꯑꯗꯨꯝ ꯀꯣꯛꯇ ꯈꯔ ꯍꯥꯞꯆꯜꯂꯦ꯫ ꯑꯗꯨ ꯃꯄꯨꯡ ꯐꯥꯅꯗꯤ ꯄꯤꯕ ꯉꯝꯗꯦ, ꯁꯦꯡꯅ ꯍꯥꯏꯖꯕꯗ꯫ ꯄꯥꯎ ꯂꯩ, ꯄꯥꯎ ꯂꯩ꯫ ꯏꯔꯥꯟꯗ ꯃꯤ ꯑꯍꯨꯝ ꯁꯤꯕꯒꯤ ꯄꯥꯎꯅꯤꯀꯣ꯫ ꯏꯔꯥꯟꯗ ꯍꯧꯖꯤꯛꯀꯤ ꯑꯦꯛꯇꯤꯚ ꯂꯩꯔꯤꯕ ꯃꯈꯣꯏꯒꯤ ꯍꯧꯖꯤꯛꯀꯤ ꯏꯖꯔꯥꯌꯦꯜꯒꯤ ꯃꯈꯣꯏꯒꯤ ꯃꯨꯁꯥꯗ ꯈꯔ ꯍꯥꯏꯔꯤꯗꯣ, ꯑꯗꯨꯒꯤ ꯐꯤꯕꯝꯗ ꯏꯔꯥꯟ ꯃꯅꯨꯡꯗꯁꯨ ꯏꯁ ꯏꯔꯥꯟꯗ ꯀꯥꯞꯅ ꯊꯤꯟꯅꯕꯒꯤ, ꯃꯅꯨꯡꯒꯤ ꯃꯤꯒ ꯀꯥꯞꯅ ꯊꯤꯟꯅꯕꯗ ꯃꯤꯑꯣꯏ ꯄꯨꯂꯤꯁ ꯑꯍꯨꯝ ꯑꯃꯒ ꯃꯤꯆꯝ ꯑꯃꯒ ꯁꯤꯕꯒꯤ ꯄꯥꯎꯅꯤ꯫ ꯋꯥꯂꯩꯀꯨꯝ ꯑꯁꯂꯥꯝ, ꯋꯥꯂꯩꯀꯨꯝ ꯑꯁꯂꯥꯝ꯫ ꯆꯥꯛ ꯆꯥꯔꯕꯣ ꯕ꯭ꯔꯣ? ꯀꯤꯔꯐꯥꯟ ꯕ꯭ꯔꯣ, ꯆꯥꯛ ꯆꯥꯗꯅ ꯑꯩ ꯂꯥꯛꯂꯦ꯫ ꯂꯥꯛꯂꯒ ꯉꯁꯤꯁꯤ ꯃꯤꯇꯤꯡ ꯑꯃ ꯂꯩ ꯐꯦꯁꯕꯨꯛꯇ꯫ ꯑꯩꯈꯣꯏ ꯂꯥꯏꯔ ꯆꯤꯠꯊꯕꯒꯤ ꯑꯃ ꯑꯃꯒꯤ ꯀꯩꯅꯣꯝ ꯑꯃ ꯁꯦꯝꯃꯒ, ꯑꯣꯔꯒꯅꯥꯏꯖꯦꯁꯟꯒꯨꯝꯕ, ꯀꯃꯤꯇꯤꯒꯨꯝꯕ ꯑꯃ ꯁꯦꯝꯃꯒ, ꯂꯥꯏꯔꯕ ꯃꯈꯩꯗ ꯃꯇꯦꯡ ꯈꯔꯇ ꯇꯧꯁꯦ ꯍꯥꯏꯅ ꯑꯩꯈꯣꯏ ꯃꯈꯩ ꯍꯥꯏꯅꯕ ꯂꯩꯌꯦ꯫ ꯑꯗꯨꯒꯤ ꯉꯁꯤꯁꯦ ꯐꯥꯏꯅꯦꯜ ꯇꯥꯕ ꯅꯨꯃꯤꯠꯅꯤ ꯐꯦꯁꯕꯨꯛꯇ꯫ ꯑꯗꯨ ꯃꯈꯣꯏ ꯃꯈꯩꯗꯨ ꯂꯥꯏꯚ ꯊꯣꯛꯂꯛꯀꯅꯤ ꯍꯥꯏꯔꯝꯃꯤ, ꯃꯥꯗꯨ ꯂꯥꯏꯚꯇꯨ ꯊꯣꯛꯄꯤꯔꯛꯇꯕꯗꯨꯗ ꯑꯩ ꯑꯗꯨꯝ ꯌꯨꯇꯨꯕꯇ ꯑꯣꯏꯅ ꯊꯣꯛꯆꯔꯛꯂꯦ꯫ ꯃꯈꯣꯏ ꯂꯥꯏꯚꯇꯨꯗꯁꯨ ꯆꯪꯒꯅꯤꯕꯅꯤ꯫ ꯉꯁꯤ ꯐꯥꯏꯅꯦꯜ ꯇꯥꯒꯅꯤꯕꯅꯕ ꯋꯥꯐꯝꯁꯦ꯫ ꯍꯧꯖꯤꯛꯀꯤ ꯀꯃꯤꯇꯤ ꯑꯃ ꯁꯦꯝꯕ, ꯃꯁꯤꯗ ꯄ꯭ꯔꯁꯤꯗꯦꯟ, ꯁꯦꯀ꯭ꯔꯦꯇꯔꯤ, ꯑꯗꯨꯗꯩꯗꯤ ꯖꯣꯏꯟ ꯑꯦꯀꯥꯎꯟ ꯑꯃ ꯑꯃ ꯍꯥꯡꯕ, ꯑꯗꯨꯗ ꯄꯩꯁꯥꯁꯦ ꯊꯥꯖꯤꯜꯂꯒ ꯂꯥꯏꯔꯕ ꯂꯩꯔꯤꯗꯅ ꯉꯝꯗꯕ, ꯃꯥꯗ꯭ꯔꯦ ꯂꯥꯏꯔꯤꯛ ꯇꯝꯕ ꯉꯝꯗꯕ, ꯃꯥꯗ꯭ꯔꯦ ꯑꯃ ꯑꯃ ꯉꯝꯗꯕ, ꯁꯤ ꯂꯣꯏꯅꯃꯛꯅꯤ, ꯑꯄꯨꯟꯕꯅꯤ꯫ ꯁꯤꯗ ꯂꯣꯏꯅꯃꯛ ꯑꯩꯈꯣꯏꯅ ꯍꯧꯖꯤꯛ ꯇꯧꯔꯤꯁꯤꯗ ꯂꯣꯏꯅ ꯌꯥꯎꯔꯦꯀꯣ꯫ ꯑꯗꯨꯒꯤꯗꯨꯅꯤ꯫ ꯑꯗꯨ ꯂꯣꯏꯅꯃꯛꯇ ꯍꯦꯟꯅ ꯏꯝꯄꯣꯔꯇꯦꯟ ꯑꯣꯏꯕ ꯑꯞꯗꯦꯠ ꯃꯆꯥ ꯑꯃ ꯂꯥꯛꯏ, ꯑꯗꯨꯒꯤꯅꯦ ꯑꯩꯅ ꯂꯥꯏꯚ ꯊꯣꯛꯆꯔꯛꯏꯁꯦ, ꯕ꯭ꯔꯣ ꯃꯌꯥꯝ꯫ ꯂꯥꯏꯚ ꯊꯣꯛꯂꯛꯄꯁꯤ ꯇꯨꯔꯀꯤꯕꯨ ꯍꯧꯖꯤꯛꯀꯤ ꯃꯈꯣꯏꯒꯤ ꯏꯟꯇꯔꯅꯦꯁꯅꯦꯜ ꯐꯣꯔꯁ ꯍꯥꯏꯅ ꯍꯧꯖꯤꯛꯀꯤ ꯒꯖꯥ ꯃꯅꯨꯡꯗ ꯄꯤꯁꯀꯤꯗꯃꯛꯇ ꯍꯧꯖꯤꯛ ꯊꯥꯖꯤꯜꯒꯗꯧꯔꯤꯁꯦ꯫ ꯑꯁꯤꯗ ꯇꯨꯔꯀꯤꯕꯨ ꯍꯌꯦꯡ ꯀꯇꯔꯗ ꯃꯤ ꯐꯝꯕꯒꯤ ꯋꯥꯅꯤꯀꯣ꯫ ꯀꯇꯔꯗ ꯃꯤ ꯐꯝꯕꯒꯤ ꯋꯥꯅꯤ ꯃꯔꯛꯁꯤꯗ꯫ ꯑꯗꯨꯗꯒꯤ ꯇꯨꯔꯀꯤꯒꯤ ꯃꯃꯤꯡꯁꯦ ꯌꯥꯎꯔꯛꯇ꯭ꯔꯦ꯫ ꯑꯁꯤꯗ ꯀꯟꯇ꯭ꯔꯤ 40ꯒꯤ ꯃꯃꯤꯡ ꯌꯥꯎꯔꯛꯏ, ꯃꯗꯨꯒ ꯇꯨꯔꯀꯤꯒꯤ ꯃꯃꯤꯡꯁꯤ, ꯏꯟꯚꯥꯏꯇꯦꯁꯟꯁꯤ ꯇꯨꯔꯀꯤꯗ ꯌꯧꯗ꯭ꯔꯦ꯫ ꯍꯧꯖꯤꯛꯀꯤ ꯃꯈꯣꯏꯒꯤ ꯄꯤꯁ ꯐꯣꯔꯁ ꯍꯥꯏꯅ ꯑꯃꯦꯔꯤꯀꯥꯒꯤ ꯇꯔꯞꯇ ꯑꯃ ꯁꯦꯝꯂꯦꯒ ꯍꯧꯖꯤꯛꯀꯤ ꯒꯖꯥꯗ ꯆꯪꯒꯗꯧꯔꯤꯁꯦ, ꯒꯖꯥꯗ ꯂꯥꯟꯁꯤ ꯂꯦꯞꯍꯟꯕꯩꯗꯃꯛꯇ, ꯁꯤꯁꯐꯥꯌꯔ ꯄꯨꯔꯛꯄꯩꯗꯃꯛꯇ, ꯁꯤꯁꯐꯥꯌꯔꯁꯦ ꯄꯨꯔꯥ ꯀꯥꯃꯤꯌꯥꯕ ꯇꯧꯕꯩꯗꯃꯛꯇ, ꯑꯗꯨꯗꯩꯗꯤ ꯄꯥꯏꯔꯤꯕ ꯈꯨꯠꯁꯨ ꯈꯨꯠꯂꯥꯏ ꯄꯥꯏꯔꯤꯕ ꯃꯈꯩꯗꯤ ꯈꯨꯠꯁꯨ ꯈꯨꯠꯂꯥꯏꯁꯤ ꯁꯦꯂꯦꯟꯗꯔ ꯇꯧꯍꯟꯕꯒꯤ ꯑꯗꯨꯒꯨꯝꯕ ꯄꯤꯁ ꯃꯈꯣꯏꯒꯤ ꯑꯥꯔꯃꯤꯗꯨꯅ ꯆꯪꯁꯤꯜꯂꯒ ꯃꯁꯤꯗ ꯇꯨꯔꯀꯤꯒꯤ ꯃꯤꯡꯁꯤ, ꯃꯃꯥꯡꯗꯒꯤꯁꯨ ꯇꯨꯔꯀꯤꯒꯤ ꯃꯤꯡꯁꯤ ꯏꯖꯔꯥꯌꯦꯜꯒꯤ ꯇꯔꯞꯇꯒꯤꯁꯨ ꯌꯥꯅꯤꯡꯗꯕ ꯐꯣꯡꯗꯣꯔꯛꯑꯕꯅꯦ ꯇꯨꯔꯀꯤꯕꯨ ꯌꯥꯎꯍꯟꯗꯕꯒꯤ꯫ ꯑꯗꯣ ꯍꯧꯖꯤꯛ ꯃꯈꯣꯏꯒꯤ ꯏꯟꯚꯤꯇꯦꯁꯟꯁꯤꯗ ꯀꯟꯇ꯭ꯔꯤ 40 ꯈꯛꯇꯅꯤ ꯆꯠꯈ꯭ꯔꯤꯁꯦ꯫ ꯑꯁꯤꯗ ꯀꯟꯇ꯭ꯔꯤ 40ꯁꯤꯗ ꯇꯨꯔꯀꯤꯒꯤ ꯌꯥꯎꯔꯛꯈꯤꯗ꯭ꯔꯦ꯫ ꯃꯗꯨꯗꯩꯗꯤ ꯍꯧꯖꯤꯛ ꯌꯃꯟꯁꯤꯗ ꯃꯈꯣꯏꯒꯤ STC ꯍꯥꯏꯅ ꯀꯩꯅꯣꯝꯅ ꯁꯞꯄꯣꯔꯠ ꯇꯧꯕꯁꯦ, UAEꯅ ꯁꯞꯄꯣꯔꯠ ꯇꯧꯕꯁꯤ, ꯑꯁꯤꯅ ꯌꯥꯝꯅ ꯆꯥꯎꯅ ꯍꯨꯇꯤꯅ ꯃꯄꯥꯡꯒꯜ ꯁꯣꯟꯕ ꯃꯐꯝ, ꯍꯨꯇꯤ ꯂꯩꯇꯕ ꯃꯐꯝꯗ ꯌꯥꯝꯅ ꯆꯥꯎꯅ ꯃꯈꯣꯏꯒꯤ ꯔꯤꯐꯥꯏꯅꯔꯤ ꯑꯃ ꯑꯃ ꯑꯁꯤꯅꯆꯤꯡꯕ ꯒ꯭ꯔꯨꯞ ꯑꯍꯨꯝ ꯊꯣꯛꯂꯦ ꯌꯃꯟꯁꯤꯗ꯫ ꯑꯃꯅ ꯍꯨꯇꯤꯅꯤ, ꯑꯃꯅꯕꯨ ꯑꯩꯈꯣꯏꯅ ꯂꯩꯔꯤꯕ ꯃꯐꯝꯁꯤꯅ ꯁꯞꯄꯣꯔꯠ ꯇꯧꯕꯅꯤ, ꯑꯃꯅꯕꯨ ꯍꯧꯖꯤꯛꯀꯤ UAEꯅ ꯁꯞꯄꯣꯔꯠ ꯇꯧꯕ꯫ ꯍꯨꯇꯤꯒꯤꯁꯤꯗꯤ ꯍꯨꯇꯤ ꯃꯥꯏ ꯇꯣꯉꯥꯟ ꯂꯩꯖꯔꯦꯀꯣ, ꯃꯥꯏ ꯀꯟꯇ꯭ꯔꯣꯜꯗ ꯖꯣꯟ ꯂꯩꯔꯤꯁꯦ, ꯁꯅꯥ ꯐꯥꯎꯕꯗ, ꯔꯥꯖꯙꯥꯅꯤ ꯐꯥꯎꯕꯗ ꯍꯨꯇꯤꯒꯤ ꯀꯟꯇ꯭ꯔꯣꯜꯗꯅꯤ꯫ ꯁꯅꯥ ꯍꯥꯏꯔꯤꯁꯦ ꯌꯃꯟꯒꯤ ꯔꯥꯖꯙꯥꯅꯤꯅꯤꯀꯣ꯫ ꯑꯗꯨ ꯐꯥꯎꯕꯗ ꯍꯨꯇꯤꯒꯤ ꯀꯟꯇ꯭ꯔꯣꯜꯅꯤ꯫ ꯑꯇꯣꯞꯄ ꯇꯪꯈꯥꯏ ꯑꯃꯅꯕꯨ ꯑꯩꯈꯣꯏ ꯁꯤꯒꯤ ꯅꯤꯡꯊꯧꯁꯤꯅ ꯁꯞꯄꯣꯔꯠ ꯇꯧꯕ, ꯍꯥꯏꯕꯗꯤ ꯄꯩꯁꯥ ꯂꯤꯀꯣꯜ ꯄꯤꯕ, ꯑꯋꯥ ꯑꯅꯥ ꯌꯦꯡꯕ꯫ ꯑꯁꯤꯒꯤꯁꯤꯗꯒꯤ ꯍꯧꯖꯤꯛ ꯇꯪꯈꯥꯏ ꯑꯃ ꯑꯃꯨꯛꯀ STC ꯍꯥꯏꯔꯤꯁꯦ, STC ꯍꯥꯏꯅ ꯒ꯭ꯔꯨꯞ ꯑꯃ ꯊꯣꯛꯂꯛꯏꯁꯦ, UAEꯅ ꯁꯞꯄꯣꯔꯠ ꯇꯧꯕ, ꯑꯁꯤꯅ ꯀꯥꯕꯛ ꯑꯃ ꯂꯧꯁꯤꯜꯂꯦ꯫ ꯑꯗꯨꯒ ꯍꯨꯇꯤꯅ ꯂꯩ, ꯍꯨꯇꯤꯒꯤ ꯀꯟꯇ꯭ꯔꯣꯜꯁꯤꯗꯗꯤ ꯃꯈꯣꯏ ꯂꯧꯁꯤꯟꯕ ꯉꯝꯗꯦ꯫ ꯍꯧꯖꯤꯛ ꯑꯩꯈꯣꯏꯅ ꯂꯩꯔꯤꯕ ꯃꯐꯝꯁꯤꯅ ꯀꯟꯇ꯭ꯔꯣꯜ ꯇꯧꯕꯁꯤꯗ ꯀꯥꯕꯛ ꯑꯃ ꯂꯧꯁꯤꯟꯈ꯭ꯔꯦ꯫ ꯂꯧꯁꯤꯟꯗꯅ ꯔꯤꯐꯥꯏꯅꯔꯤ ꯑꯃ ꯑꯃ ꯌꯥꯝ ꯁꯥꯊꯤꯅ ꯃꯅꯨꯡꯁꯤꯗ ꯌꯥꯝ ꯁꯥꯊꯤꯅ ꯀꯩꯅꯣꯝ ꯇꯧꯕ ꯍꯥꯏꯕꯗꯨꯕꯨ, ꯐꯤꯕꯝ ꯑꯃ ꯏꯆꯥ ꯆꯥꯗꯦ꯫ ꯍꯧꯖꯤꯛꯀꯤ ꯌꯃꯟ ꯃꯅꯨꯡꯗ ꯑꯣꯏꯒꯦꯔꯥ, ꯒꯖꯥ ꯃꯅꯨꯡꯗ ꯑꯣꯏꯒꯦꯔꯥ, ꯑꯗꯩꯗꯤ ꯑꯃ ꯑꯃꯗ ꯑꯣꯏꯒꯦꯔꯥ, ꯑꯗꯩꯗꯤ ꯑꯣꯁꯇ꯭ꯔꯦꯂꯤꯌꯥꯒꯤ ꯇꯔꯞꯇꯒꯤꯁꯨ, ꯃꯥꯗ꯭ꯔꯩꯗꯤ ꯏꯖꯔꯥꯌꯦꯜꯒꯤ ꯇꯔꯞꯇꯒꯤꯁꯨ ꯌꯥꯝ ꯁꯥꯊꯤꯅ ꯉꯔꯥꯡ ꯅꯍꯜ ꯑꯣꯁꯇ꯭ꯔꯦꯂꯤꯌꯥꯗ ꯃꯤ 16 ꯁꯨꯈ꯭ꯔꯦ꯫ ꯑꯣꯁꯇ꯭ꯔꯦꯂꯤꯌꯥꯒꯤ ꯅꯍꯜꯒꯤ ꯑꯦꯇꯦꯛꯁꯤꯗ, ꯇꯦꯔꯣꯔ ꯑꯦꯇꯦꯛꯁꯤꯗ ꯃꯤ 16 ꯁꯨꯈ꯭ꯔꯦ꯫ ꯃꯤ 40 ꯔꯣꯝ ꯈꯔ ꯁꯣꯛꯄꯒꯤ ꯋꯥꯅꯤꯀꯣ꯫ ꯑꯁꯤꯗ ꯍꯧꯖꯤꯛ ꯅꯦꯇꯟꯌꯥꯍꯨꯁꯤꯅ ꯍꯥꯏꯔꯤꯁꯤꯅꯕꯨ, ꯌꯦꯡꯉꯨ ꯃꯥꯒꯤ ꯀꯩꯅꯣꯝꯁꯦ, ꯃꯥꯒꯤ ꯀꯣꯛꯁꯦ ꯌꯦꯡꯉꯨ꯫ ꯃꯥꯅ ꯍꯥꯏꯔꯤꯁꯤꯅꯕꯨ ꯀꯔꯤꯒꯨꯝꯕ ꯌꯍꯨꯗꯤ ꯃꯈꯩꯒꯤ ꯅꯣꯕꯦꯜ ꯄ꯭ꯔꯥꯏꯖ ꯄꯤꯕꯒꯤ ꯁꯛꯇꯝ ꯂꯩꯔꯝꯕ ꯇꯥꯔꯒꯗꯤ ꯍꯧꯖꯤꯛꯀꯤ ꯑꯍꯃꯗ ꯑꯜ ꯑꯍꯃꯗ ꯍꯥꯏꯔꯤꯁꯦ ꯑꯁꯤꯗ ꯄꯤꯕ ꯌꯥꯏ ꯁꯤꯅꯤ꯫ ꯀꯌꯥ ꯁꯥꯊꯤꯅ ꯊꯥꯒꯠꯈ꯭ꯔꯦ ꯌꯦꯡꯉꯨ꯫ ꯑꯗꯨ ꯊꯥꯒꯠꯂꯝꯃꯦꯒ ꯉꯔꯥꯡ ꯋꯦꯁ ꯕꯦꯡꯗ ꯃꯤ ꯑꯃ ꯍꯥꯠꯇꯣꯛꯂꯦ, ꯁꯦꯇꯂꯔ ꯃꯈꯩꯅ꯫ ꯑꯗꯩꯗꯤ ꯑꯃꯨꯛꯀ ꯁꯦꯇꯜꯃꯦꯟ 19 ꯋꯦꯁ ꯕꯦꯡꯗ ꯑꯃꯨꯛꯀ ꯇꯥꯍꯜꯕꯩꯗꯃꯛꯇ ꯑꯗꯨꯒꯤ ꯁꯦꯝ ꯁꯥꯒꯠꯄ꯫ ꯑꯁꯤꯗꯤ ꯀꯇꯔꯒꯤ ꯇꯔꯞꯇꯒꯤ ꯐꯨꯜ ꯀꯟꯗꯦꯝ ꯇꯧꯔꯛꯏꯀꯣ꯫ ꯍꯧꯖꯤꯛꯀꯤ ꯃꯈꯣꯏꯅ ꯋꯦꯁ ꯕꯦꯡꯗ ꯀꯩꯅꯣ, ꯋꯦꯁ ꯕꯦꯡꯁꯤꯗ ꯌꯥꯝ ꯁꯥꯊꯤꯅ, ꯒꯖꯥꯗꯒꯤꯁꯨ ꯍꯦꯟꯅ ꯌꯥꯝ ꯁꯥꯊꯤꯅ ꯅꯩꯔꯦ꯫ ꯃꯈꯣꯏꯅ ꯆꯪꯅꯤꯡꯕ ꯌꯨꯝꯗ ꯆꯪꯂꯦꯒ ꯀꯥꯔꯟ ꯇꯥꯕ ꯊꯕꯛ ꯇꯧꯕ, ꯑꯗꯩ ꯀꯥꯞꯅꯤꯡꯕ ꯃꯤ ꯀꯥꯞꯊꯣꯛꯄ, ꯑꯁꯤ ꯌꯥꯝ ꯁꯥꯊꯤꯅ ꯇꯧꯔꯦꯀꯣ ꯋꯦꯁ ꯕꯦꯡꯁꯤꯗ, ꯏꯆꯤꯜ ꯏꯅꯥꯎ ꯃꯌꯥꯝ, ꯁꯤ ꯒ꯭ꯌꯥꯟ ꯇꯥꯕꯤꯌꯨ ꯃꯌꯥꯝ꯫ ꯑꯗꯨꯅ ꯉꯁꯥꯏꯒꯤ ꯑꯍꯥꯟꯕꯗ ꯄꯥꯎꯁꯦ ꯈꯖꯤꯛꯇꯪ ꯅꯥꯀꯜ ꯑꯃꯗ ꯆꯠꯊꯣꯛꯀꯦ ꯉꯥꯏꯈꯣ, ꯌꯥꯔꯣꯏꯗꯧꯔꯤ꯫ ꯑꯍꯥꯟꯕꯗ ꯑꯩꯈꯣꯏꯒꯤ ꯏꯟꯗꯤꯌꯥꯒꯤ ꯂꯩꯔꯤꯕ ꯃꯤꯗꯤꯌꯥ ꯃꯈꯩꯅ ꯌꯥꯝ ꯁꯥꯊꯤꯅ ꯑꯩꯈꯣꯏꯒꯤ ꯏꯁꯂꯥꯝꯁꯤꯕꯨ ꯌꯥꯝ ꯁꯥꯊꯤꯅ ꯃꯈꯥ ꯇꯥꯅ, ꯌꯥꯝ ꯁꯥꯊꯤꯅ ꯒꯣꯗꯤ ꯃꯤꯗꯤꯌꯥ ꯃꯈꯩꯅ, ꯃꯆꯨꯝ ꯆꯥꯕ ꯃꯈꯩꯅ ꯌꯥꯝ ꯁꯥꯊꯤꯅ, ꯁꯤꯁꯨ ꯏꯟꯁꯥꯐ ꯍꯥꯏꯗꯣ ꯁꯤꯅꯤ, ꯑꯜꯂꯥꯍꯒꯤ ꯏꯟꯁꯥꯐ ꯍꯥꯏꯗꯣ ꯏꯆꯤꯜ ꯏꯅꯥꯎ ꯃꯌꯥꯝꯅꯦ꯫ ꯑꯇꯩ ꯃꯤꯁꯨ ꯌꯥꯎꯔꯝꯕ ꯌꯥꯏꯀꯣ, ꯑꯁꯦꯡ ꯍꯛ ꯋꯥꯅꯤ ꯉꯥꯡꯉꯤꯁꯦ꯫ ꯃꯨꯁꯜꯃꯥꯟ ꯑꯃꯅ ꯀꯜꯈꯤꯕ ꯊꯋꯥꯏꯁꯤ ꯖꯤꯎꯁ ꯃꯈꯩꯒꯤ ꯌꯥꯝ ꯁꯥꯊꯤꯅ ꯀꯜꯈ꯭ꯔꯕꯅꯤ, ꯑꯍꯃꯗ ꯑꯜ ꯑꯍꯃꯗ ꯍꯥꯏꯔꯤꯁꯤꯅ꯫ ꯑꯁꯤꯅ ꯀꯜꯕꯅ ꯃꯔꯝ ꯑꯣꯏꯔꯒ ꯒꯣꯗꯤ ꯃꯤꯗꯤꯌꯥꯒꯤ ꯁꯠ ꯑꯞ ꯍꯥꯏꯕꯗꯨ ꯑꯣꯏꯈ꯭ꯔꯤꯕꯅꯤ ꯒꯣꯗꯤ ꯃꯤꯗꯤꯌꯥꯒꯤ꯫ ꯅꯠꯂꯝꯗ꯭ꯔꯗꯤ ꯉꯁꯤ ꯐꯥꯎꯕ ꯏꯁꯩ ꯁꯛꯇꯅ ꯂꯩꯔꯝꯒꯅꯤ ꯃꯈꯣꯏ꯫ ꯑꯗꯨ ꯑꯩꯈꯣꯏꯒꯤ ꯙꯔꯃ, ꯑꯩꯈꯣꯏꯅ ꯆꯠꯂꯤꯕ ꯔꯤꯂꯤꯖꯟꯁꯤꯗ ꯕꯦꯒꯨꯅꯥ ꯑꯃꯕꯨ ꯋꯥ ꯐꯥꯎꯕ, ꯑꯃꯅ ꯑꯃꯕꯨ ꯋꯥ ꯐꯥꯎꯕ ꯀꯟꯅ ꯃꯕꯨꯛ ꯅꯥꯕ ꯋꯥ ꯐꯥꯎ ꯍꯥꯏꯕ ꯌꯥꯗ꯭ꯔꯤꯕꯅꯤ꯫ ꯑꯗꯣ ꯉꯁꯥꯏꯒꯤ ꯃꯈꯣꯏ ꯑꯅꯤꯗꯣ, ꯃꯄꯥ ꯃꯆꯥꯗꯣ, ꯃꯈꯣꯏꯒꯤ ꯁꯣꯔꯁꯇꯨ ꯀꯔꯤꯅꯣ ꯌꯦꯡꯉꯨ꯫ ꯃꯈꯣꯏꯗꯣ ꯍꯧꯖꯤꯛ ꯍꯥꯏꯔꯤ ISISꯀ ꯃꯈꯣꯏꯗꯨ ꯂꯤꯡ ꯂꯩ ꯍꯥꯏꯅ, ꯑꯁꯤꯁꯨ ꯍꯥꯏꯔꯤꯀꯣ ꯍꯧꯖꯤꯛꯀꯤ ꯄꯥꯎ ꯈꯔꯝꯗ꯫ ꯑꯗꯨ ꯌꯥꯝ ꯁꯥꯊꯤꯅ ꯊꯥꯒꯠꯂꯤ꯫ ꯑꯁꯇ ꯗꯨꯅꯤꯌꯥꯒꯤ ꯑꯣꯜ ꯀꯟꯇ꯭ꯔꯤꯅ ꯍꯧꯖꯤꯛꯀꯤ ꯑꯍꯃꯗ ꯑꯜ ꯑꯍꯃꯗ ꯍꯥꯏꯔꯤꯁꯤ ꯃꯥꯒꯤ ꯍꯤꯝꯃꯠ, ꯃꯥꯒꯤ ꯊꯧꯅꯥ, ꯑꯗꯨꯁꯨ ꯅꯣꯡꯃꯩ ꯃꯔꯨ ꯑꯅꯤ ꯉꯁꯥꯏ ꯃꯄꯥꯁꯤꯗꯒꯤ ꯈꯨꯠꯂꯥꯏꯁꯤ ꯃꯨꯜꯂꯒ ꯀꯩꯅꯣꯝ ꯇꯧꯕ ꯀꯥꯟꯗ ꯉꯁꯥꯏ ꯃꯆꯥꯗꯨꯅ ꯀꯥꯞꯂꯛꯇꯅ ꯁꯒꯜꯗꯒ ꯁꯤꯗꯒ, ꯁꯒꯜꯗꯒ ꯁꯤꯗꯒ ꯊꯕꯥꯛꯇꯒ, ꯊꯕꯥꯛ ꯃꯊꯛꯁꯤꯗ ꯁꯤꯗꯒ ꯃꯔꯨ ꯑꯅꯤ ꯄꯥꯜꯕꯒꯤ ꯋꯥꯅꯤ꯫ ꯑꯗꯨꯃꯛꯄꯨ ꯍꯧꯖꯤꯛ ꯑꯣꯁꯇ꯭ꯔꯦꯂꯤꯌꯥꯒꯤ ꯃꯈꯣꯏꯒꯤ ꯃꯤꯅꯤꯁꯇꯔ ꯑꯃ ꯑꯃ ꯃꯈꯣꯏꯒꯤ ꯒꯣꯔꯃꯦꯟꯒꯤ ꯃꯤ ꯆꯠꯂꯒ ꯍꯣꯁꯄꯤꯇꯥꯜꯗ ꯎꯅ ꯈꯣꯠꯅꯕꯩ ꯐꯣꯇꯣ ꯚꯤꯗꯤꯑꯣ ꯃꯌꯥꯝ ꯂꯥꯛꯏꯀꯣ꯫ ꯌꯥꯝ ꯐꯖꯅ ꯊꯥꯒꯠꯂꯤ꯫ ꯑꯁꯜꯗꯗꯤ ꯃꯥꯁꯤ ꯁꯤꯔꯤꯌꯥꯒꯤꯅꯤ꯫ ꯁꯤꯔꯤꯌꯥ ꯈꯪꯉꯤꯗ꯭ꯔꯥ ꯃꯌꯥꯝ? ꯁꯤꯔꯤꯌꯥꯒꯤꯅꯤ, ꯑꯗꯨꯒ ꯁꯤꯇꯤꯖꯟꯅꯕꯨ, ꯁꯤꯇꯤꯖꯟ ꯂꯧꯈꯤꯕꯅꯤ ꯑꯣꯁꯇ꯭ꯔꯦꯂꯤꯌꯥꯒꯤ꯫ ꯑꯗꯨꯒ ꯐꯜ ꯃꯜꯒꯤ, ꯑꯩꯈꯣꯏꯒꯤ ꯐꯜ ꯈꯪꯉꯤꯗ꯭ꯔꯥ, ꯐ꯭ꯔꯨꯠ ꯂꯥꯡꯒꯤ ꯗꯨꯀꯥꯟ ꯇꯧꯗꯨꯅ ꯂꯩꯕ ꯖꯥꯠꯅꯤ ꯄꯣꯠꯁꯦ꯫ ꯍꯧꯖꯤꯛꯀꯤ ꯑꯍꯃꯗ ꯑꯜ ꯑꯍꯃꯗ ꯍꯥꯏꯔꯤꯁꯦ, ꯃꯥꯒꯤ ꯍꯤꯝꯃꯠꯇꯨ ꯑꯩꯈꯣꯏ ꯁꯦꯂꯨꯠꯅꯤ, ꯑꯗꯨꯒꯨꯝꯕ ꯍꯤꯝꯃꯠꯇꯣ꯫ ꯑꯗꯣ ꯈꯨꯠ ꯃꯉꯥꯁꯦ ꯃꯥꯟꯅꯗꯦ ꯍꯥꯏꯕꯁꯦ ꯃꯤ ꯄꯨꯝꯅꯃꯛꯁꯦ ꯈꯪꯒꯅꯤꯕꯅꯤ ꯁꯦ꯫ ꯑꯩꯒꯤ ꯋꯥꯗꯤ ꯑꯗꯨꯅꯤ, ꯄꯥꯎꯗꯝ ꯍꯥꯏꯕꯕꯨ ꯃꯉꯥꯁꯦ ꯆꯞ ꯃꯥꯟꯅꯗꯦ ꯍꯥꯏꯕꯁꯦ꯫ ꯑꯩꯈꯣꯏꯒꯤ ꯃꯨꯁꯜꯃꯥꯟꯗꯁꯨ ꯑꯦꯅꯤ ꯀꯝꯃ꯭ꯌꯨꯅꯤꯇꯤ, ꯑꯦꯅꯤ ꯔꯤꯂꯤꯖꯟꯗ ꯐꯠꯇꯕ ꯃꯤ ꯌꯥꯎꯒꯅꯤꯕꯅꯤ꯫ ꯍꯧꯖꯤꯛ ꯑꯁꯨꯛ ꯌꯥꯝꯕ ꯒꯖꯥ ꯃꯅꯨꯡꯗ ꯂꯥꯟ ꯇꯧꯈꯤꯕꯁꯤꯗ ꯅꯍꯥ ꯑꯄꯤꯛ ꯑꯄꯤꯛꯄ, ꯑꯣꯟꯊꯣꯛꯅ ꯄꯤꯛꯈ꯭ꯔꯕ, ꯃꯔꯣꯜ ꯊꯣꯛꯇꯕ ꯑꯉꯥꯡ ꯐꯥꯎꯕ ꯁ꯭ꯅꯥꯏꯄꯔꯅ ꯁꯍꯤꯗ ꯇꯧꯕ ꯌꯥꯎꯈ꯭ꯔꯤꯅꯤ꯫ ꯑꯗꯨꯒꯨꯝꯕ ꯀꯣꯛ ꯄꯨꯔꯤꯕ ꯃꯤꯗꯨ ꯐꯩ ꯍꯥꯏꯅꯤꯔꯣ? ꯑꯗꯨꯒ ꯍꯧꯖꯤꯛꯀꯤ ꯑꯣꯁꯇ꯭ꯔꯦꯂꯤꯌꯥꯗ ꯑꯦꯇꯦꯛ ꯇꯧꯔꯤꯁꯤ ꯁꯨꯡꯁꯣꯏ ꯁꯣꯏꯅꯗꯤ ꯆꯞ ꯃꯥꯟꯅꯩꯑꯕ ꯑꯅꯤꯃꯛꯁꯨ꯫ ꯑꯃꯁꯤꯁꯨ ꯕꯦꯒꯨꯅꯥꯗ ꯀꯥꯞꯄꯤꯕꯅꯤ, ꯃꯈꯣꯏꯗꯨꯁꯨ ꯕꯦꯒꯨꯅꯥꯗ ꯀꯥꯞꯄꯤꯕꯅꯤ꯫ ꯕꯦꯒꯨꯅꯥ ꯍꯥꯏꯕꯗꯤ ꯀꯔꯤꯝꯇ ꯒꯨꯅꯥꯒꯥꯔ ꯑꯣꯏꯈꯤꯗ꯭ꯔꯕ, ꯏꯆꯝ ꯆꯝꯂꯕ ꯃꯤꯆꯝ ꯑꯗꯨꯗ ꯀꯥꯞꯄꯤꯕꯅꯦꯕ꯫ ꯑꯁꯤꯃ ꯂꯩꯔꯦ꯫ ꯑꯗꯨꯗꯩꯗꯤ ꯄꯥꯎ ꯑꯃ ꯊꯦꯡꯅꯩ ꯐꯦꯁꯕꯨꯛꯇ, ꯇꯥꯏꯒꯔ ꯍꯥꯏꯕ꯭ꯔꯥ ꯀꯔꯤꯅꯣ, ꯀꯔꯝꯕ ꯄꯥꯔꯇꯤꯗꯒꯤꯅꯣ ꯇꯥꯟꯊꯣꯔꯛꯂꯦ, ꯈꯪꯉꯤꯕ꯭ꯔꯥꯅꯦ? ꯄꯥꯎꯗꯨ ꯂꯣꯏꯅ ꯄꯥꯔꯝꯂꯦ ꯑꯩꯅ꯫ ꯍꯥꯏꯗꯕ ꯌꯥꯗꯦ, ꯍꯥꯏꯒꯅꯤꯕꯅꯤ, ꯅꯤꯌꯣꯝꯅꯤ꯫ ꯀꯔꯝꯕ ꯑꯐꯕ ꯒ꯭ꯔꯨꯞ ꯂꯩꯈ꯭ꯔꯕꯅꯣꯅꯦ ꯃꯅꯤꯄꯨꯔꯗ? ꯀꯔꯝꯕ ꯑꯐꯕ ꯒ꯭ꯔꯨꯞ ꯂꯩꯈ꯭ꯔ? ꯂꯣꯏꯅ ꯃꯆꯨꯝ ꯆꯥꯕ ꯉꯥꯛꯇꯅꯤꯅꯦ꯫ ꯒ꯭ꯔꯨꯞꯅꯦ ꯍꯥꯏꯅ ꯍꯧꯖꯤꯛ ꯇꯧꯅꯔꯤꯃꯩꯗꯣ, ꯃꯩꯇꯩꯒꯤ ꯑꯣꯏꯒꯦꯔꯥ, ꯄꯥꯉꯜꯒꯤ ꯑꯣꯏꯒꯦꯔꯥ, ꯄꯕ꯭ꯂꯤꯛ ꯃꯈꯩꯗ ꯆꯪꯂꯦ ꯆꯪꯂꯦꯒ ꯗꯤꯃꯥꯟ ꯇꯧꯔꯒ, ꯃꯁꯥꯗꯨ ꯁꯨꯅꯤꯡ ꯅꯣꯝꯅꯤꯡꯗꯦ, ꯈꯨꯠꯂꯥꯏ ꯑꯇꯦꯛ ꯑꯇꯥ ꯈꯔ ꯄꯥꯏꯔꯒ, ꯑꯩꯈꯣꯏ ꯂꯥꯟ ꯇꯧꯅꯔꯤ, ꯑꯩꯈꯣꯏ ꯉꯥꯛꯂꯤ, ꯑꯩꯈꯣꯏ ꯑꯗꯨ ꯇꯧꯔꯤ, ꯑꯩꯈꯣꯏ ꯑꯇꯥ ꯇꯧꯔꯤ ꯍꯥꯏꯅ ꯄꯕ꯭ꯂꯤꯛ ꯃꯈꯩꯗꯤ ꯆꯨꯞꯂꯦꯒ ꯆꯥꯔꯒ, ꯑꯗꯨꯒ ꯃꯥꯕꯨ ꯇꯥꯟꯊꯣꯛꯂꯦ, ꯃꯥ ꯑꯇꯣꯞꯄ ꯄꯥꯔꯇꯤꯒ ꯃꯤꯆꯪ ꯆꯪꯂꯝꯂꯦ, ꯑꯗꯨ ꯆꯪꯂꯝꯂꯦ ꯍꯥꯏꯅ ꯃꯀꯣꯛꯇꯩ ꯃꯊꯨꯜ ꯐꯥꯎꯕ ꯍꯨꯔꯥꯟꯕꯇꯅꯤ꯫ ꯖꯣꯇꯣꯟ ꯂꯩꯔꯤꯕ ꯒ꯭ꯔꯨꯞ ꯃꯈꯩ, ꯅꯪ AT ꯑꯣꯏꯒꯦꯔꯥ, ꯄꯥꯉꯜꯒꯤ ꯑꯣꯏꯒꯦꯔꯥ, ꯃꯩꯇꯩꯒꯤ ꯑꯣꯏꯒꯦꯔꯥ, ꯂꯣꯏꯅ ꯍꯨꯔꯥꯟꯕꯇꯅꯤ꯫ ꯁꯨꯔꯦ ꯅꯣꯝꯃꯦ ꯆꯥꯎꯗꯅ, ꯁꯨꯔꯦ ꯅꯣꯝꯃꯦ ꯆꯥꯎꯕ ꯃꯁꯥꯏ ꯄꯣꯀꯦꯠꯇꯩ ꯂꯧꯊꯣꯛꯑꯒ ꯂꯥꯟ ꯇꯧꯅꯧ ꯍꯥꯏꯕ, ꯈꯨꯜ ꯉꯥꯛ, ꯗꯦꯁ ꯉꯥꯛꯄ ꯑꯣꯏꯔꯗꯤ ꯃꯁꯥꯏ ꯄꯣꯀꯦꯠꯇꯩ ꯂꯧꯊꯣꯛꯑꯒ ꯇꯧꯅꯧ ꯍꯥꯏꯕ꯫ ꯃꯤꯉꯣꯟꯗꯒꯤ ꯂꯥꯈ 50 ꯄꯤꯔꯛꯎ, 10,000 ꯄꯤꯔꯛꯎ, ꯂꯥꯏꯔꯕ ꯔꯨꯖꯤ ꯁꯨꯔꯒ ꯆꯥꯕꯗꯨꯗꯁꯨ 5,000, ꯂꯣꯏꯅ ꯄꯥꯎ ꯐꯪꯉꯤ, ꯂꯣꯏꯅ ꯄꯥꯎ ꯂꯥꯛꯏ꯫ ꯀꯌꯥꯝ ꯁꯦꯟꯗꯣꯡ ꯈꯥꯏꯈ꯭ꯔꯦ, ꯀꯌꯥꯝ ꯁꯦꯟ ꯂꯧꯈꯠꯈ꯭ꯔꯦ ꯍꯥꯏꯕꯁꯦ꯫ ꯈꯨꯜ ꯉꯥꯛꯏꯕꯅꯤ, ꯂꯥꯟ ꯇꯧꯔꯤꯕꯅꯤ ꯍꯥꯏꯒꯠꯅꯈꯤꯗꯅ꯫ ꯑꯜꯍꯝꯗꯨꯂꯤꯜꯂꯥꯍꯅꯤ, ꯑꯜꯂꯥꯍꯒꯤ ꯂꯥꯈ ꯂꯥꯈ ꯁꯨꯀꯔꯅꯤ, ꯑꯜꯂꯥꯍꯒꯤꯅꯦ, ꯃꯄꯨꯒꯤꯅꯦ ꯂꯥꯈ ꯂꯥꯈ ꯁꯨꯀꯔꯅꯤ꯫ ꯀꯁꯥꯔꯗ ꯂꯩꯇꯦ, ꯀꯁꯥꯔꯗ ꯂꯩꯇꯦ꯫ ꯃꯅꯨꯡꯒꯤ ꯃꯤ, ꯑꯗꯨꯒꯤ ꯃꯤ, ꯑꯇꯥꯒꯤ ꯃꯤ ꯍꯥꯏꯈꯤꯗꯅ ꯁꯦꯜꯁꯤꯗ ꯍꯦꯛ ꯈꯥꯏꯗꯅ, ꯑꯗꯩꯗꯤ ꯃꯄꯥꯟꯗ ꯊꯕꯛ ꯁꯨꯕ ꯈꯔ ꯈꯔ ꯆꯥꯎꯕ ꯈꯔꯗꯨꯅ ꯃꯅꯤꯄꯨꯔ ꯏꯃꯥ ꯂꯩꯄꯥꯛꯀꯤꯅꯤ ꯍꯥꯏꯈꯤꯗꯅ, ꯃꯥꯗ꯭ꯔꯦ ꯃꯈꯣꯏꯁꯤꯅ ꯄꯩꯁꯥꯁꯦ ꯊꯥꯖꯤꯜꯂꯛꯈ꯭ꯔꯦ꯫ ꯃꯥꯗ꯭ꯔꯦ ꯁꯨꯅꯤꯡ ꯆꯣꯝꯅꯤꯡꯗ꯭ꯔꯦ, ꯂꯥꯟ ꯂꯣꯏꯔꯒꯁꯨ ꯉꯁꯥꯏ ꯂꯦꯃꯥ ꯆꯥꯕꯗꯣ, ꯐ꯭ꯔꯤꯗ ꯆꯥꯕꯗꯣ ꯍꯩꯅꯈ꯭ꯔꯕꯅꯤꯅ ꯗꯤꯃꯥꯟ ꯇꯧꯁꯤꯜꯂꯦ꯫ ꯄꯥꯉꯜꯗ ꯑꯣꯏꯒꯦꯔꯥ, ꯃꯩꯇꯩꯗ ꯑꯣꯏꯒꯦꯔꯥ, ꯈꯨꯜ ꯉꯥꯛꯀꯗꯧꯔꯤꯕꯅꯤ, ꯂꯥꯟ ꯊꯦꯡꯅꯗꯧꯔꯤꯕꯅꯤ, 10,000 ꯄꯤꯔꯛꯎ, ꯈꯨꯜ ꯄꯤꯔꯛꯎ ꯍꯥꯏꯒꯠꯅꯈꯤꯗꯅ ꯁꯔꯀꯥꯔ ꯂꯩꯇ꯭ꯔꯕ꯭ꯔꯣ? ꯄꯨꯂꯤꯁ ꯂꯩꯇ꯭ꯔꯕ꯭ꯔꯣ? CRP, army ꯂꯩꯇ꯭ꯔꯕ꯭ꯔꯣ? ꯑꯗꯨꯒ ꯂꯥꯏꯔ ꯆꯤꯠꯊꯕꯗꯒꯤ ꯗꯤꯃꯥꯟ ꯇꯧꯔꯒ ꯆꯥꯔꯒ ꯑꯃꯨꯛꯀ ꯄ꯭ꯔꯦꯁ ꯀꯟꯐꯔꯦꯟꯁꯁꯨ ꯇꯧꯈꯠꯅꯔꯤꯌꯦ꯫ ꯑꯃꯨꯛꯀ ꯆꯩꯔꯣꯟ ꯍꯥꯏꯕ꯭ꯔꯥ ꯀꯔꯤꯅꯣ, ꯆꯤꯔꯣꯟ ꯐꯣꯡꯗꯣꯛꯄ ꯍꯥꯏꯕ꯭ꯔꯥ ꯀꯩꯅꯣ, ꯑꯗꯨ ꯀꯔꯥꯁꯨ ꯐꯣꯡꯗꯣꯛꯅꯒꯠꯂꯤꯌꯦ꯫ ꯐꯂꯥꯅꯥꯗꯨ ꯇꯥꯟꯊꯣꯛꯈ꯭ꯔꯦ ꯀꯔꯥ ꯍꯥꯏꯒꯠꯅꯈꯤꯗꯅ꯫ ꯐꯂꯥꯅꯥꯗꯣ ꯑꯗꯨꯒ ꯃꯔꯤ ꯂꯩꯅꯅ ꯃꯥꯏꯅ ꯃꯤꯅꯥꯏ, ꯃꯤꯅꯥꯏ ꯍꯥꯏꯅꯤꯡꯂꯛꯏꯅꯦ, ꯆꯩꯅꯤꯡꯂꯛꯏꯅꯦ ꯌꯥꯝ ꯁꯥꯊꯤꯅ꯫ ꯇꯧ ꯁꯥꯒꯠꯇꯅ ꯒ꯭ꯔꯨꯞ ꯂꯥꯡꯅꯤ ꯀꯔꯥ ꯍꯥꯏꯒꯠꯈꯤꯗꯅ꯫ ꯍꯨꯔꯥꯟ ꯃꯆꯥ, ꯄꯩꯁꯥ ꯈꯥꯏꯗꯅ ꯈꯥꯏꯗꯅ ꯃꯤꯉꯣꯟꯗꯒꯤ꯫ ꯁꯨꯔꯦ ꯅꯣꯝꯃꯦ ꯆꯥꯎ, ꯔꯨꯖꯤ ꯁꯨꯔꯒ ꯆꯥꯎ, ꯔꯨꯖꯤ ꯁꯨꯔꯒ ꯂꯥꯟꯗꯨ ꯊꯦꯡꯅꯧ꯫ ꯑꯗꯨ ꯑꯣꯏꯔꯗꯤ ꯂꯦꯝꯖꯩ꯫ ꯈꯪꯉꯤꯕ꯭ꯔꯥ? ꯑꯦꯛꯗꯝ ꯂꯣꯏꯔꯝꯅꯤ, ꯄꯨꯔꯥ ꯕꯔꯕꯥꯗ ꯁꯦꯝꯃꯝꯅꯤ, ꯄꯨꯔꯥ꯫ ꯁꯔꯀꯥꯔꯅ ꯈꯔ ꯑꯃꯅ ꯕꯔꯕꯥꯗ ꯁꯦꯝꯂꯝꯕꯅꯦ, ꯃꯥꯗ꯭ꯔꯦ ꯐꯨꯔꯨꯞꯅ ꯈꯔ ꯑꯃ ꯕꯔꯕꯥꯗ ꯁꯦꯝꯂꯝꯕꯅꯦ, ꯑꯣꯔꯒꯅꯥꯏꯖꯦꯁꯟꯅ ꯈꯔ ꯑꯃ ꯕꯔꯕꯥꯗ ꯁꯦꯝꯂꯝꯕꯅꯦ꯫ ꯃꯥꯗ꯭ꯔꯦꯗꯤ ꯐꯂꯥꯅꯥ ꯑꯗꯨꯒꯨꯝꯕ ꯃꯅꯨꯡꯒꯤ ꯄꯥꯔꯇꯤꯗꯨꯅ ꯈꯔ ꯑꯃ ꯕꯔꯕꯥꯗ, ꯂꯣꯏꯔꯦ, ꯄꯨꯔꯥ ꯂꯣꯏꯔꯦ꯫ ꯃꯥꯡꯉꯝꯅꯤꯌꯦ꯫ ꯌꯥꯝ ꯁꯥꯊꯤꯅ ꯃꯥꯡꯉꯝꯅꯤ꯫ ꯇꯧꯅꯨ, ꯀꯩꯁꯨ ꯀꯥꯟꯅꯔꯣꯏ꯫ ꯊꯕꯛ ꯁꯨꯔꯒ ꯆꯥꯎ, ꯂꯦꯃꯥ ꯆꯥꯒꯅꯨ꯫ ꯂꯦꯃꯥ ꯍꯔꯥꯝ ꯆꯥꯒꯅꯨ, ꯈꯪꯉꯤꯕ꯭ꯔꯥ? ꯍꯔꯥꯝ ꯆꯥꯒꯅꯨ꯫ ꯂꯦꯜꯂꯒ, ꯅꯁꯥꯗꯨꯅ ꯁꯨꯔꯦ ꯅꯣꯝꯂꯒ ꯆꯥꯔꯒꯅꯦ ꯍꯣꯠꯅꯧ꯫ ꯑꯗꯨ ꯅꯠꯇꯕꯤꯗ ꯗꯤꯃꯥꯟ ꯇꯧꯔ ꯇꯧꯔꯒ, ꯂꯣꯏ ꯈꯪꯗ꯭ꯔꯣ ꯑꯩꯈꯣꯏ ꯀꯅꯥꯅ ꯀꯌꯥꯝ ꯗꯤꯃꯥꯟ ꯇꯧꯏ ꯍꯥꯏꯕꯗꯣ? ꯗꯤꯃꯥꯟ ꯇꯧꯔ ꯇꯧꯔꯒ ꯈꯨꯜꯂꯛ ꯈꯨꯟꯊ ꯑꯣꯟꯊꯣꯛꯅ ꯂꯥꯏꯔ ꯂꯥꯏꯔꯈ꯭ꯔꯕ ꯃꯤ ꯅꯍꯤꯒꯤ ꯔꯨꯖꯤ ꯁꯨꯔꯒ ꯆꯥꯕ ꯃꯤ, ꯑꯗꯨꯗ 10,000 ꯄꯤꯔꯛꯎ, 20 ꯄꯤꯔꯛꯎ ꯍꯥꯏꯅ ꯗꯤꯃꯥꯟ ꯈꯔ ꯇꯧꯁꯤꯜꯂꯤꯗꯣ꯫ ꯑꯦꯛꯁꯄꯣꯖ, ꯑꯦꯛꯁꯄꯣꯖ, ꯁꯣꯏꯗꯃꯛꯅꯤ, ꯑꯦꯛꯁꯄꯣꯖ꯫ ꯂꯦꯝꯅ ꯊꯥꯔꯣꯏ, ꯑꯦꯛꯁꯄꯣꯖ ꯇꯧꯅꯤ꯫ ꯒ꯭ꯔꯨꯞ ꯈꯔ ꯑꯣꯔꯒꯅꯥꯏꯖꯦꯁꯟꯒ ꯍꯥꯏꯒꯠꯅꯈꯤꯗꯅ꯫ ꯁꯛꯇꯥ ꯍꯨꯡꯗꯥ ꯃꯩꯗꯨꯒ꯫ ꯅꯨꯡꯁꯤꯈ꯭ꯔꯁꯨ ꯏꯃꯥ꯫ ꯑꯗꯨꯒ ꯑꯃꯨꯛꯀꯁꯨ ꯄ꯭ꯔꯦꯁ ꯀꯟꯐꯔꯦꯟꯁ ꯈꯔ, ꯄ꯭ꯔꯦꯁ ꯅꯠꯇꯦ, ꯆꯩꯔꯣꯜ ꯍꯥꯏꯕ꯭ꯔꯥ ꯀꯩꯅꯣ ꯈꯔ ꯐꯣꯡꯗꯣꯛꯅꯔꯛꯇꯅ꯫ ꯀꯩꯅꯣ ꯍꯥꯏꯅ ꯃꯥꯏꯗꯣ, ꯑꯖꯤꯖꯨꯗꯤꯟ ꯇꯥꯏꯒꯔ ꯍꯥꯏꯕ꯭ꯔꯥ ꯀꯔꯤꯅꯣ? ꯑꯗꯨ ꯇꯥꯟꯊꯣꯔꯛꯂꯦ, ꯈꯣꯠꯇꯣꯔꯛꯂꯦ ꯍꯥꯏꯅ꯫ ꯑꯗꯨꯒ ꯂꯦꯝꯖꯅꯈ꯭ꯔꯤꯕꯅꯤꯅꯦ꯫ ꯑꯗꯨꯒ ꯂꯦꯝꯖꯅꯈ꯭ꯔꯤꯕꯅꯤ, ꯑꯆꯧꯕ ꯁꯥꯟꯅꯈ꯭ꯔꯤꯕꯅꯤꯅꯦ꯫ ꯐꯣꯡꯗꯣꯔꯛꯏꯗꯨꯁꯨ ꯑꯃꯗꯨꯁꯨ ꯂꯣꯏꯅ, ꯂꯣꯏꯅ, ꯂꯣꯏꯅ ꯃꯀꯣꯛꯇꯩ ꯃꯊꯨꯜ ꯐꯥꯎꯕ ꯑꯗꯨꯒꯨꯝꯕ ꯒ꯭ꯔꯨꯞ, ꯑꯗꯨꯒꯨꯝꯕ ꯀꯩꯅꯣꯝꯗꯨ ꯌꯥꯎꯔꯤ ꯃꯈꯩꯗꯣ ꯂꯣꯏꯅ ꯃꯤꯒꯤ ꯃꯤꯍꯦꯛ ꯆꯥꯕ ꯉꯥꯛꯇꯅꯤ꯫ ꯂꯣꯏꯅ ꯃꯤꯒꯤ ꯃꯤꯍꯦꯛ ꯆꯥꯕ ꯉꯥꯛꯇꯅꯤ꯫ ꯀꯔꯤꯒꯤ ꯍꯥꯏꯕꯗꯤ ꯗꯤꯃꯥꯟ ꯇꯧꯔꯒ ꯆꯥꯔꯤꯕꯅꯦꯕ꯫ ꯅꯪ 10,000 ꯄꯤꯔꯛꯑꯣ, ꯅꯪ 20,000 ꯊꯝꯂꯝꯃꯣ, ꯅꯪ ꯂꯥꯈ 10 ꯊꯝꯂꯝꯃꯣ, ꯄꯤꯗ꯭ꯔꯗꯅ ꯂꯪꯖꯜꯕ ꯈꯣꯠꯆꯜꯕ ꯄꯣꯈꯥꯏꯍꯟꯕ ꯑꯃ ꯇꯧꯍꯟꯕ ꯅꯠꯇ꯭ꯔꯣ? ꯑꯗꯨ ꯅꯠꯇ꯭ꯔꯣ? ꯆꯨꯝꯗ꯭ꯔꯣ ꯍꯥꯏꯔꯤꯁꯤ, ꯂꯥꯜꯕ꯭ꯔꯣ? ꯗꯤꯃꯥꯟ ꯇꯧꯔꯒ ꯄꯤꯔꯛꯇ꯭ꯔꯗꯤ ꯀꯝ ꯇꯧꯏ? ꯂꯪꯖꯟꯗ꯭ꯔꯣ ꯅꯌꯨꯝꯗꯨꯗ? ꯍꯥꯏꯕꯤꯔꯛꯎ, ꯚꯤꯗꯤꯑꯣ ꯌꯦꯡꯕꯤꯔꯤꯕ ꯄꯨꯝꯅꯃꯛ꯫ ꯗꯤꯃꯥꯟ ꯊꯥꯈꯤꯕ ꯃꯇꯨꯡꯗ ꯄꯤꯔꯛꯇ꯭ꯔꯗꯤ ꯀꯝ ꯇꯧꯏ ꯌꯨꯝ ꯌꯨꯝꯗꯨꯗ? ꯑꯝꯇ ꯍꯥꯏꯕꯤꯔꯛꯎꯅꯦ, ꯀꯤꯕ꯭ꯔꯣ? ꯀꯤꯅꯕ ꯌꯥꯎꯕ꯭ꯔꯣ? ꯍꯥꯏꯕꯤꯔꯛꯎ꯫ ꯗꯤꯃꯥꯟ ꯊꯥꯕꯒꯤ ꯃꯇꯨꯡꯗ ꯄꯤꯔꯛꯇ꯭ꯔꯗꯤ ꯀꯝ ꯇꯧꯕꯤꯌꯦ? ꯀꯩꯅꯣ ꯍꯥꯏꯕꯁꯨ ꯀꯤꯅꯔꯕ꯭ꯔꯣ? ꯀꯣꯃꯦꯟꯗꯨꯗ ꯍꯥꯏꯔꯛꯎꯅꯦ, ꯀꯩꯁꯨ ꯐꯣꯡꯗꯣꯛꯄꯤꯔꯣꯏꯅꯦ ꯅꯈꯣꯏꯕꯣ꯫ ꯑꯩꯈꯣꯏꯗꯤ ꯑꯆꯨꯝꯕꯗꯨꯗ ꯉꯥꯡꯒꯗꯧꯔꯤꯕꯅꯤꯅꯦ꯫ ꯍꯥꯏꯕꯤꯔꯛꯑꯣ, ꯍꯥꯏꯕꯤꯔꯛꯑꯣ, ꯀꯣꯃꯦꯟꯗ ꯍꯥꯏꯕꯤꯔꯛꯑꯣ꯫ ꯗꯤꯃꯥꯟ ꯂꯥꯛꯂꯝꯃꯦ ꯄꯤꯗ꯭ꯔꯗꯤ ꯀꯝ ꯇꯧꯏ? ꯅꯍꯥ ꯅꯨꯄꯤ ꯐꯥꯗꯅ ꯄꯨꯏ, ꯌꯨꯝꯗ ꯄꯣꯈꯥꯏꯕꯤ ꯂꯪꯖꯜꯂꯛꯏ꯫ ꯑꯗꯨꯝ ꯇꯧꯗ꯭ꯔꯣ? ꯑꯗꯣ ꯍꯔꯥꯝ ꯅꯠꯇ꯭ꯔꯣ ꯃꯈꯣꯏꯗꯨꯅ ꯆꯥꯔꯤꯗꯣ? ꯁꯨꯔꯦ ꯅꯣꯝꯃꯒꯗꯤ ꯆꯥꯔꯣꯏ꯫ ꯑꯗꯨꯒ ꯍꯔꯥꯝ, ꯍꯔꯥꯝ ꯆꯥꯔꯤꯕꯅꯤꯅꯦ꯫ ꯑꯗꯨꯒ ꯑꯐꯥꯎ ꯑꯣꯏꯔꯝ ꯁꯥꯔꯤꯕꯅꯤ꯫ ꯈꯨꯜ ꯉꯥꯛꯄ ꯈꯔ ꯍꯥꯏꯒꯠꯈꯤꯗꯅ, ꯍꯥ? ꯂꯩꯇ꯭ꯔꯦ ꯒꯣꯔꯃꯦꯟꯁꯦ꯫ ꯑꯗꯨꯅ ꯏꯇꯥꯎꯁꯤꯡ, ꯅꯈꯣꯏꯒꯤ ꯂꯥꯏꯐꯁꯦ ꯁ꯭ꯋꯥꯏꯁꯤꯗ ꯂꯣꯏꯍꯜꯂꯒꯦ꯫ ꯑꯍꯣꯝꯗꯁꯨ ꯃꯤ ꯉꯥꯏꯅꯔꯦ꯫ ꯑꯗꯨꯅ ꯇꯧꯒꯅꯨ, ꯅꯁꯥ ꯅꯁꯥ ꯁꯨꯔꯦ ꯅꯣꯝꯃꯒꯅꯦ ꯆꯥꯕ ꯇꯝꯃꯨ, ꯈꯪꯉꯦꯗꯅ? ꯄꯥꯡꯒꯜ ꯑꯣꯏꯒꯦꯔꯥ, ꯃꯩꯇꯩ ꯑꯣꯏꯒꯦꯔꯥ, ꯅꯥꯒꯥ ꯑꯣꯏꯒꯦꯔꯥ, ꯁꯨꯔꯒ ꯈꯣꯝꯂꯒ ꯃꯦꯍꯅꯠ ꯇꯧꯔꯒ ꯍꯤꯝꯃꯠ ꯇꯧꯔꯒ ꯆꯥꯕ ꯇꯝꯃꯨ꯫ ꯑꯆꯨꯝꯕꯅꯦ ꯑꯩꯅ ꯉꯥꯡꯉꯤꯁꯦ, ꯑꯦꯝ ꯀꯦ ꯑꯥꯂꯝ꯫ ꯍꯛ ꯋꯥꯗꯨꯅꯤ ꯍꯥꯏꯔꯤꯁꯦ꯫ ꯃꯩꯇꯩ ꯑꯣꯏꯒꯦꯔꯥ, ꯄꯥꯉꯜ ꯑꯣꯏꯒꯦꯔꯥ, ꯍꯧꯖꯤꯛꯀꯤ ꯂꯩꯔꯤꯕ ꯑꯦꯇꯤ ꯍꯥꯏꯕ꯭ꯔꯥ ꯀꯔꯤꯅꯣ, ꯑꯗꯩꯗꯤ ꯑꯃ ꯑꯃ ꯄꯤꯄꯜꯁ ꯀꯔꯤ ꯀꯔꯥ ꯍꯥꯏꯕ ꯀꯔꯥꯛꯇꯣ, ꯃꯈꯣꯏꯅ ꯁꯨꯔꯒ ꯆꯥꯔꯤꯕ꯭ꯔꯣ? ꯃꯣꯏꯁꯨ ꯆꯟꯗꯥ ꯈꯥꯏꯔꯒ ꯅꯠꯇ꯭ꯔꯣ ꯆꯂꯥꯏꯔꯤꯗꯣ? ꯑꯆꯨꯝꯕ ꯍꯥꯏꯕꯤꯔꯛꯎꯅꯦ꯫ ꯃꯌꯥꯝꯅ ꯆꯟꯗꯥ ꯄꯤꯔꯒ ꯅꯠꯇ꯭ꯔꯣ ꯃꯣꯏꯅ ꯂꯥꯟ ꯊꯦꯡꯅꯕ ꯑꯃ, ꯑꯗꯩꯗꯤ ꯑꯃ ꯑꯃ ꯇꯧꯔꯤꯗꯣ? ꯃꯁꯥꯏ ꯄꯣꯀꯦꯠꯇꯒꯤꯔꯣ? ꯍꯥꯏꯕꯤꯔꯛꯑꯣ, ꯑꯥꯂꯝ꯫ ꯅꯪꯅ ꯑꯩꯅ ꯆꯟꯗꯥ ꯄꯤꯔꯒ ꯅꯠꯇ꯭ꯔꯣ ꯃꯈꯣꯏꯅ ꯆꯥꯔꯤꯗꯣ? ꯃꯈꯣꯏꯅ ꯁꯣꯛꯅꯔꯤꯗꯣ, ꯊꯦꯡꯅꯔꯤꯗꯣ꯫ ꯑꯗꯨꯒꯁꯨ ꯑꯃꯨꯛꯀ ꯇꯥꯟꯊꯣꯛ ꯇꯥꯟꯁꯤꯟ ꯇꯧꯅꯗꯅ ꯃꯇꯦꯡ ꯂꯧꯗ꯭ꯔꯤꯉꯩꯗꯗꯤ ꯐꯩ ꯍꯥꯏꯔꯝꯕ, ꯍꯧꯖꯤꯛꯅ ꯑꯃꯒ ꯃꯔꯤ ꯂꯩꯔꯝꯃꯦ, ꯑꯃꯒ ꯃꯔꯤ ꯂꯩꯔꯝꯃꯦ ꯍꯥꯏꯅ ꯑꯗꯨꯗ ꯑꯣꯏꯅ ꯑꯃꯨꯛ ꯊꯥꯗꯣꯛ ꯊꯥꯖꯤꯟ ꯇꯧꯅꯗꯅ ꯃꯈꯣꯏ ꯃꯁꯦꯟ ꯃꯅꯨꯡꯗꯁꯨ꯫ ꯀꯔꯤ ꯃꯔꯝꯒꯤꯅꯣ ꯍꯥꯏꯕ? ꯍꯥꯏꯔꯛꯎꯅꯦ, ꯂꯥꯜꯗꯤ ꯂꯥꯜꯂꯤ ꯍꯥꯏꯔꯛꯎꯅꯦ꯫ ꯑꯩꯈꯣꯏ ꯂꯥꯞꯅ ꯂꯩꯔꯁꯨ ꯎꯏꯅꯦ꯫ ꯉꯔꯥꯡ ꯅꯍꯥꯟꯁꯨ ꯃꯤ ꯑꯃꯒ ꯐꯣꯟ ꯇꯧꯅꯣꯏꯅꯦ꯫ ꯆꯤꯡ ꯃꯌꯥꯗ ꯂꯩꯕ ꯄꯥꯉꯜ ꯑꯃꯈꯛꯀꯤ ꯌꯨꯝꯗ ꯁꯨꯔ ꯅꯣꯝꯃꯩ ꯆꯥꯗ꯭ꯔꯤꯕꯅ ꯍꯥꯏ꯫ 10,000 ꯑꯀꯜꯕꯅ ꯄꯨꯈ꯭ꯔꯤꯕꯅ ꯍꯥꯏ꯫ ꯂꯥꯛꯑꯒ ꯐꯣꯟ ꯇꯧꯅꯩꯅꯦ, ꯀꯔꯤ ꯑꯣꯏꯅ ꯈꯜꯂꯤ? ꯄꯥꯎ ꯐꯪꯗ꯭ꯔꯒ ꯑꯗꯨꯝ ꯐꯥꯜꯇꯨ ꯋꯥ ꯉꯥꯡꯕ ꯅꯠꯇꯦ ꯑꯩꯈꯣꯏ꯫ ꯈꯪꯉꯦꯗꯅ? ꯃꯌꯥꯅ ꯏꯌꯥꯝꯕ ꯚꯤꯗꯤꯑꯣꯗꯨ ꯃꯆꯥ ꯑꯃꯈꯛꯇꯪ ꯁꯦꯝꯃꯦ, ꯊꯥꯗꯣꯔꯛꯑꯣ, ꯑꯝꯇꯪ ꯆꯩꯊꯣꯛꯀꯦ ꯍꯥꯏꯕꯨ ꯀꯤ ꯍꯥꯏ, ꯀꯤ ꯍꯥꯏꯔꯛꯏ, ꯁꯦꯡꯅ ꯍꯥꯏꯕꯗ꯫ ꯆꯤꯡ ꯃꯌꯥꯗ ꯂꯩꯔꯤꯕꯅꯤ꯫ ꯑꯀꯜꯕꯅ ꯄꯨꯈ꯭ꯔꯤꯕꯅꯤ ꯍꯥꯏ 10,000 ꯆꯟꯗ꯫ ꯑꯗꯨ ꯃꯤꯒꯤ ꯊꯕꯛꯂꯣ? ꯂꯥꯏꯔꯕꯗꯨꯗꯒꯤ ꯑꯗꯨꯝ ꯄꯨꯈ꯭ꯔꯦꯗꯣ꯫ ꯃꯤꯅꯥꯏꯒꯤ ꯊꯕꯛ ꯅꯠꯇ꯭ꯔꯣ? ꯍꯥꯏꯅꯤꯡꯗꯦ, ꯉꯥꯡꯅꯤꯡꯗꯦ, ꯍꯥꯏꯅꯤꯡꯗꯦ, ꯉꯥꯡꯅꯤꯡꯗꯦ, ꯇꯜꯂꯤ꯫ ꯑꯦꯟꯅꯔꯛꯀꯅꯨ ꯑꯩꯒ, ꯀꯩꯁꯨ ꯉꯝꯂꯣꯏ꯫ ꯈꯪꯉꯤꯕ꯭ꯔꯥꯅꯦ? ꯑꯩꯉꯣꯟꯗ ꯌꯦꯠꯄꯤꯔꯛꯀꯅꯨ꯫ ꯑꯩꯈꯣꯏꯗꯤ ꯑꯆꯨꯝꯕꯗ ꯑꯗꯨꯝ ꯉꯥꯡꯗꯨꯅ ꯆꯠꯈꯤꯗꯧꯔꯤꯕꯅꯤ꯫ ꯆꯨꯝꯃꯤꯅꯦꯍꯦ, ꯃꯥꯒꯤ ꯁꯦꯡꯗꯣꯛꯆꯕꯗꯨ ꯅꯠꯇꯦꯅꯦꯍꯦ, ꯅꯪ ꯋꯥ ꯕꯨꯖꯤꯗ꯭ꯔꯦꯍꯦ, ꯑꯦꯝ ꯀꯦ ꯑꯥꯂꯝ, ꯑꯩꯅ ꯍꯥꯏꯔꯤꯁꯦ, ꯅꯪ ꯋꯥ ꯕꯨꯖꯤꯗ꯭ꯔꯦ, ꯑꯩꯅ ꯍꯥꯏꯔꯤꯁꯦ, ꯃꯥꯏ ꯁꯦꯡꯗꯣꯛꯆꯕꯗꯨꯒꯤ ꯅꯠꯇꯦꯍꯦ꯫ ꯃꯥꯅ ꯁꯦꯡꯗꯣꯛꯄꯗꯨꯗꯤ ꯃꯥꯕꯨ ꯃꯄꯥꯟꯗ ꯃꯥꯕꯨ ꯇꯥꯟꯊꯣꯔꯛꯄꯩ ꯃꯇꯨꯡꯗ ꯃꯥ ꯑꯇꯣꯞꯄ ꯀꯅꯥꯝꯇꯒꯁꯨ ꯃꯔꯤ ꯂꯩꯇꯦ ꯍꯥꯏꯕ ꯑꯗꯨꯒꯤ ꯅꯠꯇꯦ ꯑꯩꯒꯤ ꯇꯣꯄꯤꯛꯁꯦ꯫ ꯑꯩꯒꯤ ꯇꯣꯄꯤꯛꯁꯤꯅ ꯀꯔꯤꯅꯣ ꯍꯥꯏꯕꯗ, ꯑꯇꯩ ꯑꯇꯩ ꯂꯩꯔꯤꯕ ꯍꯧꯖꯤꯛꯀꯤ ꯈꯨꯜ ꯉꯥꯛꯄ, ꯐꯂꯥꯅ ꯉꯥꯛꯄ, ꯑꯗꯨ ꯉꯥꯛꯄ ꯍꯥꯏꯅ ꯇꯧꯔꯒ, ꯉꯥꯛꯏꯕꯅꯤ ꯉꯥꯛꯏꯒ ꯆꯟꯗꯥ ꯇꯧꯗꯅ ꯂꯧꯈꯠꯇꯅ ꯆꯥꯔꯤ ꯃꯈꯩꯗꯣ ꯑꯗꯨꯕꯨ ꯅꯥꯝꯃꯦ ꯍꯥꯏꯔꯤꯗꯣ꯫ ꯋꯥꯗꯨ ꯕꯨꯖꯤꯎ ꯋꯥꯃꯦ꯫ ꯀꯣꯛꯇꯨ ꯂꯪꯊꯧ ꯋꯥꯃꯦ ꯅꯥꯕ ꯅꯪꯕꯣ꯫ ꯑꯍꯜꯂ ꯏꯅꯥꯎꯔꯗꯤ ꯈꯪꯗ꯭ꯔꯦꯀꯣ꯫ ꯀꯣꯛꯇꯨ ꯂꯪꯊꯕꯤꯌꯨ꯫ ꯃꯥꯕꯨ ꯇꯥꯟꯊꯣꯔꯛꯄ ꯁꯦꯡꯗꯣꯛꯄꯗꯨꯒꯤ ꯅꯠꯇꯦꯍꯦ꯫ ꯃꯥꯕꯨ ꯇꯥꯟꯊꯣꯔꯛꯄ ꯁꯦꯡꯗꯣꯔꯛꯄꯗꯣ ꯑꯗꯨ ꯃꯈꯣꯏ ꯃꯈꯣꯏꯒꯤꯅꯤ꯫ ꯑꯗꯨꯒꯤ ꯅꯠꯇꯦ꯫ ꯃꯥꯕꯨ ꯇꯥꯟꯊꯣꯔꯛꯄ ꯁꯦꯡꯗꯣꯔꯛꯄꯗꯨꯒꯤ ꯅꯠꯇꯦ꯫ ꯃꯥꯕꯨ ꯇꯥꯟꯊꯣꯔꯛꯄ, ꯃꯥꯗ꯭ꯔꯗꯤ ꯃꯥꯕꯨ ꯑꯇꯣꯞꯄꯒ, ꯑꯩꯁꯨ ꯂꯣꯏꯅ ꯚꯤꯗꯤꯑꯣꯗꯨ ꯌꯦꯡꯂꯦ, ꯃꯥꯒꯤ ꯃꯥꯗ꯭ꯔꯦ ꯅꯣꯇꯤꯁꯇꯨꯁꯨ ꯌꯦꯡꯂꯦ꯫ ꯑꯩꯅ ꯍꯥꯏꯖꯕꯅꯕꯨ ꯑꯗꯨ ꯅꯠꯇꯦ, ꯑꯩꯅ ꯍꯥꯏꯖꯕꯅꯕꯨ ꯍꯧꯖꯤꯛꯀꯤ ꯇꯧꯔꯤ ꯃꯈꯩꯁꯦ ꯄꯕ꯭ꯂꯤꯛ ꯃꯌꯥꯝꯒꯤ ꯃꯊꯛꯇ ꯆꯟꯗꯥꯒꯨꯝꯕ, ꯑꯗꯩꯗꯤ ꯁꯦꯟꯐꯝ ꯈꯥꯏꯕ ꯀꯔꯥꯛꯁꯦ, ꯃꯁꯤ ꯅꯨꯡꯉꯥꯏꯇꯕꯩ ꯋꯥꯅꯤꯗ꯫ ꯂꯥꯏꯔꯕꯁꯨ ꯃꯌꯥꯝ ꯑꯃ ꯌꯥꯎꯔꯦꯕ, ꯈꯪꯉꯤꯕ꯭ꯔꯥꯅꯦ? ꯂꯥꯏꯔꯕ ꯌꯥꯝ ꯁꯥꯊꯤꯅ ꯌꯥꯎꯔꯤ꯫ ꯅꯣꯡꯃꯒꯤ ꯁꯨꯔꯒ ꯆꯥꯕ, ꯅꯍꯤꯒꯤ ꯁꯨꯔꯒ ꯆꯥꯕ, ꯍꯌꯦꯡꯒꯤ ꯁꯨꯔꯒ ꯆꯥꯕ, ꯑꯗꯨꯗꯒꯤ ꯂꯨꯄꯥ 1000, 2, 5 ꯈꯔ ꯂꯧꯈꯤꯕ ꯍꯥꯏꯕꯁꯦ ꯌꯥꯝ ꯁꯥꯊꯤꯈ꯭ꯔꯕꯅꯦꯕ꯫ ꯑꯗꯨꯒꯨꯝꯕꯗꯨ ꯇꯧꯕꯤꯒꯅꯨ ꯁꯤꯅ꯫ ꯂꯥꯏꯔ ꯆꯤꯊꯕꯗꯒꯤ ꯅꯣꯡꯃꯒꯤ ꯁꯨꯔꯒ ꯆꯥꯔꯤꯕ ꯑꯗꯨ ꯑꯀꯜꯕꯅ ꯅꯪ 10 ꯄꯤꯕ꯭ꯔꯥꯒꯤꯅ ꯄꯤꯗ꯭ꯔꯁꯨ ꯑꯃꯨꯛꯀ ꯕꯦꯔꯥꯅꯤ꯫ ꯄꯤꯗ꯭ꯔꯁꯨ ꯑꯃꯨꯛꯀ ꯂꯪꯖꯜꯂꯝꯒꯅꯤ, ꯄꯣꯈꯥꯏꯕꯤ ꯑꯃ ꯑꯃ ꯇꯧꯔꯝꯒꯅꯤ꯫ ꯑꯗꯨꯅ ꯃꯌꯥꯝ ꯃꯁꯤꯡꯗꯨ ꯆꯤꯛꯂꯒ ꯁꯕꯔ ꯇꯧꯔꯒ ꯄꯤꯔꯕꯅꯦꯕ꯫ ꯑꯗꯨꯒꯤꯅꯦꯕ ꯑꯊꯨꯕꯗ ꯄꯤꯁ ꯄꯨꯔꯛꯇꯅ, ꯄꯨꯂꯤꯁ ꯑꯥꯔꯃꯤ ꯆꯪꯂꯒ ꯀꯟꯇ꯭ꯔꯣꯜ ꯇꯧꯗꯅ ꯂꯥꯟꯁꯦ ꯂꯣꯏꯁꯤꯟꯈꯤꯕꯁꯦ, ꯑꯊꯨꯕꯗ ꯁꯥꯟꯇꯤ ꯄꯨꯔꯛꯄꯁꯦ ꯁꯤꯅꯦꯕ꯫ ꯁꯤ ꯌꯥꯝ ꯑꯅꯧꯕ ꯆꯦꯞꯇꯔ ꯑꯃ ꯍꯥꯡꯗꯣꯔꯛꯏꯕꯅꯦꯕ꯫ ꯑꯩ ꯋꯥꯈꯜꯗ ꯑꯅꯧꯕ ꯆꯦꯞꯇꯔ ꯑꯃ ꯍꯥꯡꯗꯣꯔꯛꯄ ꯃꯥꯜꯂꯦꯕ, ꯅꯩꯅꯅꯕ ꯍꯥꯏꯅ ꯄꯕ꯭ꯂꯤꯛꯁꯦ꯫ ꯁꯨꯝ ꯇꯥꯏꯒꯔ ꯀꯧꯕ꯭ꯔꯥ, ꯍꯧꯖꯤꯛꯀꯤ ꯑꯕꯗꯨꯜ ꯑꯖꯤꯖ ꯍꯥꯏꯕ꯭ꯔꯥ, ꯑꯗꯨꯕꯨ ꯂꯧꯊꯣꯛꯂꯦ, ꯅꯣꯇꯤꯁ ꯊꯣꯛꯂꯛꯂꯦ, ꯃꯥꯅꯁꯨ ꯁꯦꯡꯗꯣꯔꯛꯂꯦ꯫ ꯑꯁꯤꯅ ꯑꯃꯠꯇ ꯏꯔꯥꯡ ꯈꯣꯏꯔꯥꯡꯅ ꯍꯟꯗꯅ ꯃꯥꯗ꯭ꯔꯩꯗꯤ ꯑꯃꯨꯛ ꯌꯥꯔꯣꯏꯗꯤ ꯌꯥꯔꯣꯏ, ꯌꯥꯔꯣꯏ꯫ ꯄꯦꯟꯁꯤꯔ ꯑꯩ ꯉꯥꯡꯗ꯭ꯔꯣꯏ, ꯑꯗꯣꯝꯒꯤ ꯑꯩ ꯀꯔꯤꯝꯇ ꯉꯥꯡꯗ꯭ꯔꯣꯏ꯫ ꯑꯜꯂꯥꯗ ꯗꯨꯋꯥ ꯇꯧꯔꯤꯕꯅꯤ, ꯍꯃꯦꯁꯥ ꯑꯜꯂꯥ ꯁꯥꯟꯇꯤ ꯑꯊꯨꯕꯗ ꯄꯨꯕꯤꯔꯛꯄ, ꯃꯅꯤꯄꯨꯔꯗ ꯅꯨꯡꯁꯤꯅꯅ ꯂꯣꯏꯅꯃꯛꯅ ꯌꯥꯏꯐꯅ ꯂꯩꯕ ꯑꯁꯤꯅꯤ ꯍꯃꯦꯁꯥ꯫ ꯃꯅꯤꯄꯨꯔꯗ ꯑꯣꯏꯒꯦꯔꯥ, ꯀꯁꯥꯔꯗ ꯑꯣꯏꯒꯦꯔꯥ, ꯑꯁꯥꯝꯗ ꯑꯣꯏꯒꯦꯔꯥ, ꯂꯥꯡꯄꯣꯛ ꯑꯆꯧꯕ, ꯑꯊꯨꯕꯗ ꯁꯥꯟꯇꯤ ꯄꯨꯔꯛꯄ, ꯑꯃꯒ ꯑꯃꯒ ꯅꯨꯡꯁꯤꯅꯕ, ꯑꯃꯒ ꯑꯃꯒ ꯆꯥꯃꯤꯟꯅꯕ ꯊꯛꯃꯤꯟꯅꯕ, ꯑꯁꯤꯅꯤ ꯄꯥꯝꯖꯔꯤꯁꯦ꯫ ꯑꯁꯤ ꯈꯛꯇꯅꯤ ꯗꯨꯋꯥ ꯇꯧꯔꯤꯕ꯫ ꯑꯗꯣꯝꯒꯤ ꯃꯔꯝꯗ ꯌꯥꯝꯅ ꯀꯨꯝꯊꯅꯤꯡꯗꯦ꯫ ꯀꯔꯤꯒꯤ ꯍꯥꯏꯕꯗꯤ, ꯁꯨꯔꯒ ꯆꯥꯅꯤꯡꯕ ꯃꯤ ꯌꯥꯝꯅ ꯋꯥꯠꯂꯦ, ꯁꯨꯗꯕꯤꯗ ꯆꯥꯕꯁꯦ ꯌꯥꯝꯅ ꯂꯩꯔꯦ꯫ ꯁꯨꯗꯕꯤꯗ ꯕꯟꯗꯨꯛꯀꯤ ꯅꯣꯛꯇ, ꯅꯣꯡꯃꯩꯒꯤ ꯃꯆꯤꯟꯗ ꯆꯥꯅꯤꯡꯕ ꯃꯤ ꯌꯥꯝ ꯁꯥꯊꯤꯅ ꯂꯩꯔꯦ꯫ ꯑꯗꯨꯅ ꯑꯊꯨꯕꯗ ꯑꯜꯂꯥ ꯑꯃꯨꯛꯇ ꯁꯥꯟꯇꯤ ꯄꯨꯍꯟꯕꯤꯔꯛꯑꯣ, ꯑꯗꯨ ꯈꯛꯇꯅꯤ ꯍꯥꯏꯖꯔꯤꯁꯦ꯫ ꯑꯗꯨꯅꯤ ꯏꯇꯥꯎꯁꯤꯡ, ꯑꯩꯒꯤ ꯁꯣꯝꯗ ꯀꯣꯜꯁꯨ ꯂꯥꯛꯈ꯭ꯔꯦ꯫ ꯀꯔꯤꯒꯨꯝꯕ ꯍꯦꯟꯖꯜ ꯈꯣꯠꯆꯜꯕ ꯌꯥꯎꯔꯁꯨ ꯃꯌꯥꯝꯅ ꯉꯥꯛꯄꯤꯌꯨ꯫ ꯑꯁꯤ ꯍꯥꯏꯔꯒ ꯉꯁꯤꯒꯤ ꯂꯥꯏꯚꯁꯤ ꯁ꯭ꯋꯥꯏꯁꯤꯗ ꯂꯣꯏꯖꯔꯒꯦ꯫ ꯑꯩꯕꯨ ꯐꯣꯟ ꯇꯧꯔꯛꯈ꯭ꯔꯦ꯫ ꯑꯗꯨꯅꯤ ꯏꯇꯥꯎꯁꯤꯡ, ꯑꯗꯨꯅ ꯆꯟꯗꯥ ꯇꯨꯟꯗꯥ ꯂꯥꯛꯑꯁꯨ ꯄꯤꯒꯅꯨ, ꯏꯁꯦꯡ ꯁꯦꯡꯕꯤ ꯋꯥꯅꯤ꯫ ꯁꯔꯀꯥꯔ ꯂꯩꯔꯤ, ꯁꯔꯀꯥꯔꯅ ꯈꯨꯜ ꯉꯥꯛꯆꯅꯤ꯫ ꯑꯁꯂꯥꯃꯨ ꯑꯂꯥꯏꯀꯨꯝ ꯑꯃꯁꯨꯡ ꯒꯨꯗ ꯅꯥꯏꯠ ꯃꯌꯥꯝ ꯄꯨꯝꯅꯃꯛ꯫